ꯊꯝꯖꯔꯤ ꯉꯁꯤ ꯄꯨꯗꯤꯟꯔꯣꯝꯒꯤ ꯊꯧꯔꯝꯗ ꯃꯥꯡꯈ꯭ꯔꯕ ꯅꯨꯡ ꯊꯤꯒꯠꯄ ꯍꯥꯏꯅ ꯃꯤꯡꯊꯣꯜꯂꯕ ꯐꯨꯡꯒꯥꯋꯥꯔꯤ ꯑꯁꯤ ꯄꯥꯊꯣꯛꯇꯨꯅ ꯇꯥꯍꯟꯖꯔꯤ ꯍꯧꯖꯤꯛ ꯇꯥꯃꯤꯟꯅꯔꯁꯤ ꯃꯥꯡꯈ꯭ꯔꯕ ꯅꯨꯡ ꯊꯤꯒꯠꯄ ꯊꯥꯏꯅ ꯃꯃꯥꯡꯉꯩꯒꯤ ꯋꯥꯔꯤꯅꯤ ꯎꯃꯪ ꯑꯃꯗ ꯁꯥꯁꯤꯡ ꯃꯌꯥꯝ ꯂꯩꯃꯤꯟꯅꯔꯝꯃꯤ ꯎꯃꯪꯗꯨꯒꯤ ꯃꯅꯥꯛꯇ ꯇꯨꯔꯦꯜ ꯃꯆꯥ ꯑꯃꯁꯨ ꯆꯦꯜꯂꯝꯃꯤ ꯇꯨꯔꯦꯜꯗꯨꯒꯤ ꯃꯄꯥꯟꯗ ꯆꯥꯎꯔꯕ ꯎꯖꯥꯎ ꯑꯃ ꯍꯧꯔꯝꯃꯤ ꯎꯄꯥꯜꯗꯨꯒꯤ ꯃꯈꯣꯡꯗ ꯑꯃꯨꯕ ꯅꯨꯡ ꯑꯃ ꯂꯩꯔꯝꯃꯤ ꯅꯨꯡ ꯑꯁꯤꯕꯨ ꯂꯥꯏꯃꯛꯅꯤ ꯈꯟꯗꯨꯅ ꯁꯌꯥꯝꯁꯤꯡꯅ ꯃꯇꯝ ꯀꯌꯥꯗꯒꯤ ꯍꯧꯔꯗꯨꯅ ꯏꯔꯥꯠꯇꯨꯅ ꯂꯥꯛꯂꯝꯃꯤ ꯅꯣꯡꯃꯒꯤ ꯅꯨꯃꯤꯠꯇ ꯍꯟꯅꯨꯔꯕ ꯎꯃꯪ ꯏꯄꯨ ꯑꯃ ꯇꯨꯔꯦꯜꯗꯨꯒꯤ ꯃꯄꯥꯟꯗ ꯑꯁꯨꯝ ꯂꯥꯛꯄꯗꯨꯗ ꯁꯌꯥꯝꯁꯤꯡꯅ ꯇꯧꯔꯤꯕ ꯊꯧꯑꯣꯡꯗꯣ ꯎꯔꯝꯃꯤ ꯎꯃꯪ ꯏꯄꯨꯅ ꯈꯜꯂꯤ ꯃꯈꯣꯏꯅ ꯌꯥꯝꯅ ꯊꯥꯖꯗꯨꯅ ꯏꯔꯥꯠꯅꯔꯤꯕ ꯅꯨꯡꯂꯥꯏ ꯑꯁꯤ ꯂꯧꯊꯣꯛꯂꯒꯦ ꯑꯃꯁꯨꯡ ꯃꯗꯨꯒꯤ ꯃꯍꯨꯠꯇ ꯀꯩ ꯑꯩꯈꯣꯏꯒꯤ ꯑꯉꯧꯕ ꯅꯨꯡ ꯑꯃ ꯊꯝꯗꯨꯅ ꯏꯔꯥꯠꯍꯜꯂꯒꯦ ꯈꯟꯕ ꯃꯇꯨꯡ ꯏꯟꯅ ꯑꯉꯧꯕ ꯃꯆꯨꯒꯤ ꯑꯔꯪꯕ ꯅꯨꯡ ꯑꯃ ꯄꯨꯔꯛꯇꯨꯅ ꯇꯨꯔꯦꯜꯗꯨꯒꯤ ꯃꯈꯥ ꯊꯪꯕꯗ ꯈꯔ ꯆꯠꯂꯒ ꯐꯨꯝꯖꯤꯟꯗꯨꯅ ꯊꯅꯝꯂꯒ ꯁꯌꯥꯝꯁꯤꯡꯗꯨꯒꯤ ꯃꯅꯥꯛꯇ ꯆꯪꯁꯤꯜꯂꯛꯂꯦ ꯎꯃꯪ ꯏꯄꯨꯕꯨ ꯎꯕꯗ ꯁꯌꯥꯝꯁꯤꯡꯗꯣ ꯌꯥꯝꯅ ꯀꯤꯅꯔꯝꯃꯤ ꯃꯗꯨ ꯎꯕꯗ ꯏꯄꯨꯅ ꯍꯥꯏꯔꯛꯏ ꯅꯈꯣꯏ ꯀꯔꯤꯃꯠꯇ ꯀꯤꯒꯅꯨ ꯑꯩ ꯅꯈꯣꯏꯒꯤ ꯃꯥꯡꯅꯅꯕ ꯇꯧꯕ ꯂꯥꯛꯄ ꯅꯠꯇꯦ ꯇꯧꯗꯨꯅꯁꯨ ꯀꯥꯟꯅꯅꯕꯒꯤꯗꯃꯛꯇ ꯂꯥꯛꯄꯅꯤ ꯁꯌꯥꯝꯁꯤꯡꯗꯣ ꯏꯄꯨꯒꯤ ꯋꯥ ꯇꯥꯕꯗ ꯌꯥꯝꯅ ꯍꯔꯥꯎꯅꯔꯦ ꯎꯃꯪ ꯏꯄꯨꯕꯨ ꯏꯀꯥꯏ ꯈꯨꯝꯅꯕ ꯎꯠꯇꯨꯅ ꯐꯝꯐꯝꯂꯥꯡꯗ ꯉꯥꯟꯊꯣꯏꯍꯜꯂꯦ ꯉꯥꯏꯍꯥꯛ ꯄꯨꯡꯀꯣꯏ ꯂꯩꯔꯒ ꯏꯄꯨꯅ ꯍꯥꯏꯔꯛꯈꯤ ꯅꯈꯣꯏꯅ ꯊꯥꯖꯗꯨꯅ ꯂꯥꯠꯂꯤꯕ ꯅꯨꯡꯂꯥꯏ ꯑꯁꯤ ꯃꯒꯨꯟ ꯀꯌꯥ ꯂꯩꯇꯦ ꯂꯥꯏ ꯑꯁꯤꯅ ꯅꯈꯣꯏꯒꯤ ꯌꯥꯏꯐꯅꯕ ꯇꯧꯔꯣꯏ ꯃꯔꯝꯗꯨꯅ ꯃꯒꯨꯟ ꯂꯩꯕ ꯂꯥꯏ ꯂꯥꯠꯀꯗꯕꯅꯤ ꯁꯌꯥꯝꯁꯤꯡꯗꯣ ꯏꯄꯨꯒꯤ ꯋꯥꯐꯝꯗꯨꯗ ꯊꯥꯖꯗꯨꯅ ꯑꯗꯨꯗꯤ ꯃꯒꯨꯟ ꯂꯩꯕ ꯂꯥꯏ ꯀꯗꯥꯏꯗ ꯂꯩ ꯍꯥꯏꯅꯔꯛꯈꯤ ꯏꯄꯨꯅ ꯑꯗꯨꯗꯤ ꯏꯇꯨꯡ ꯏꯟꯅꯔꯛꯎ ꯍꯥꯏꯗꯨꯅ ꯉꯁꯥꯏꯒꯤ ꯃꯥꯅ ꯐꯨꯝꯗꯨꯅ ꯊꯅꯝꯕ ꯑꯉꯧꯕ ꯅꯨꯡ ꯑꯗꯨ ꯂꯧꯊꯣꯛꯇꯨꯅ ꯎꯠꯂꯤ ꯏꯄꯨꯅ ꯍꯥꯏꯔꯝꯃꯤ ꯌꯦꯡꯉꯨ ꯌꯦꯡꯉꯨ ꯅꯨꯡ ꯑꯁꯤꯗ ꯅꯈꯣꯏ ꯄꯨꯝꯅꯃꯛꯀꯤ ꯃꯃꯤ ꯎꯕ ꯐꯪꯂꯤꯕꯁꯤꯅ ꯃꯒꯨꯟ ꯂꯩ ꯍꯥꯏꯕꯒꯤ ꯈꯨꯗꯝꯅꯤ ꯁꯌꯥꯝꯁꯤꯡꯗꯣ ꯌꯥꯝꯅ ꯊꯥꯖꯅꯔꯗꯨꯅ ꯑꯉꯧꯕ ꯅꯨꯡ ꯑꯗꯨ ꯄꯨꯔꯛꯇꯨꯅ ꯍꯥꯟꯅꯒꯤ ꯏꯔꯥꯠꯅꯔꯝꯕ ꯑꯃꯨꯕ ꯅꯨꯡ ꯑꯗꯨ ꯂꯧꯊꯣꯛꯇꯨꯅ ꯇꯨꯔꯦꯜꯒꯤ ꯏꯆꯦꯜꯗ ꯊꯥꯗꯈꯔꯦ ꯑꯉꯧꯕ ꯅꯨꯡ ꯑꯗꯨ ꯁꯌꯥꯝꯁꯤꯡꯅ ꯏꯔꯥꯠꯅꯕ ꯍꯧꯈ꯭ꯔꯦ ꯏꯄꯨ ꯑꯗꯨ ꯃꯇꯝ ꯈꯔ ꯂꯩꯔꯝꯂꯒ ꯑꯃꯨꯛ ꯍꯟꯈ꯭ꯔꯦ ꯆꯍꯤ ꯀꯌꯥꯒꯤ ꯃꯇꯨꯡꯗ ꯎꯃꯪ ꯏꯄꯨꯗꯨꯒꯤ ꯃꯆꯥ ꯑꯃ ꯑꯃꯨꯛ ꯂꯥꯛꯈꯤ ꯁꯌꯥꯝꯁꯤꯡꯗꯨꯅ ꯏꯔꯥꯠꯅꯔꯤꯕ ꯅꯨꯡꯂꯥꯏ ꯑꯗꯨ ꯎꯕꯗ ꯍꯥꯏꯔꯛꯈꯤ ꯅꯨꯡꯂꯥꯏ ꯑꯁꯤ ꯀꯗꯥꯏꯗꯒꯤ ꯂꯧꯔꯨꯕꯅꯣ ꯃꯁꯤ ꯀꯩꯈꯣꯏꯅ ꯏꯔꯥꯠꯅꯕ ꯂꯥꯏꯅꯤ ꯋꯥꯗꯣ ꯇꯥꯕꯗ ꯁꯌꯥꯝꯁꯤꯡꯅ ꯌꯥꯝꯅ ꯁꯥꯎꯅꯔꯦ ꯅꯣꯡꯁꯥꯒꯤ ꯃꯐꯝꯗ ꯆꯠꯇꯨꯅ ꯋꯥꯀꯠꯂꯨꯔꯦ ꯅꯣꯡꯁꯥ ꯅꯤꯡꯊꯧꯅ ꯍꯥꯏꯔꯛꯈꯤ ꯑꯩ ꯀꯔꯤꯃꯠꯇ ꯈꯪꯗꯦ ꯅꯁꯥꯅ ꯅꯤꯡꯖꯕ ꯊꯥꯖꯕꯁꯨ ꯅꯁꯥ ꯅꯁꯥꯅ ꯈꯪꯉꯤ ꯋꯥꯗꯣ ꯇꯥꯕꯗꯒꯤ ꯁꯌꯥꯝꯁꯤꯡꯗꯣ ꯏꯀꯥꯏ ꯃꯌꯨꯝ ꯍꯟꯅꯈꯔꯦ ꯃꯌꯨꯝ ꯍꯟꯅꯈ꯭ꯔꯒ ꯃꯍꯤ ꯉꯥꯡꯅꯔꯛꯏ ꯂꯥꯎꯅꯔꯛꯏ ꯈꯠꯅꯔꯛꯏ ꯃꯇꯨꯡꯗꯗꯤ ꯌꯣꯡꯒꯤ ꯀꯥꯡꯂꯨꯞ ꯁꯑꯣꯝꯒꯤ ꯀꯥꯡꯂꯨꯞ ꯂꯝꯍꯨꯏ ꯀꯥꯡꯂꯨꯞ ꯁꯖꯤ ꯀꯥꯡꯂꯨꯞ ꯊꯦꯕ ꯀꯥꯡꯂꯨꯞ ꯑꯁꯤꯅꯆꯤꯡꯕ ꯀꯥꯡꯂꯨꯞ ꯀꯌꯥ ꯊꯣꯛꯈ꯭ꯔꯦ ꯃꯈꯣꯏ ꯀꯥꯡꯂꯨꯞ ꯑꯃꯒ ꯅꯨꯡꯁꯤꯅꯗ꯭ꯔꯦ ꯌꯦꯡꯊꯤꯅꯔꯦ ꯀꯥꯡꯂꯨꯞ ꯃꯁꯦꯟ ꯉꯥꯡꯅꯈꯤ ꯑꯩꯈꯣꯏꯒꯤ ꯑꯁꯦꯡꯕ ꯃꯥꯡꯈ꯭ꯔꯕ ꯅꯨꯡ ꯑꯗꯨ ꯊꯤꯒꯠꯁꯤ ꯃꯗꯨ ꯊꯤꯕ ꯐꯪꯗ꯭ꯔꯤ ꯐꯥꯎꯕ ꯇꯤꯟꯅꯔꯔꯣꯏꯁꯤ ꯑꯁꯨꯝꯅ ꯎꯃꯪ ꯏꯄꯨꯗꯨꯒꯤ ꯃꯋꯥ ꯂꯧꯔꯨꯕꯗꯒꯤ ꯎꯃꯪꯒꯤ ꯁꯌꯥꯝꯁꯤꯡꯗꯣ ꯀꯥꯡꯂꯨꯞ ꯅꯥꯈꯤꯗꯨꯅ ꯑꯃꯠꯇ ꯇꯤꯟꯅꯕ ꯌꯥꯈꯤꯗ꯭ꯔꯦ ꯃꯇꯥꯡ ꯑꯁꯤꯗ ꯃꯥꯡꯈ꯭ꯔꯕ ꯅꯨꯡ ꯊꯤꯒꯠꯄ ꯍꯥꯏꯅ ꯃꯤꯡꯊꯣꯜꯂꯕ ꯐꯨꯡꯒꯥ ꯋꯥꯔꯤ ꯑꯁꯤ ꯄꯥꯊꯣꯛꯆꯕ ꯂꯣꯏꯖꯔꯦ
ꯐꯨꯡꯒꯥꯋꯥꯔꯤ ꯑꯁꯤ ꯑꯁꯥꯝ ꯃꯤꯇꯩꯔꯣꯜ ꯍꯤꯔꯝ ꯑꯣꯖꯥ ꯂꯨꯞꯇꯤꯡꯅ ꯆꯍꯤꯔꯣꯜ 1792ꯒꯤ ꯃꯥꯔꯆ ꯊꯥꯒꯤ ꯅꯣꯡꯁꯤꯡ ꯑꯃꯗ ꯊꯥꯛ 8ꯒꯤꯗꯃꯛ ꯐꯣꯡꯈꯤꯕ ꯐꯤꯗꯝ ꯂꯥꯏꯔꯤꯛ ꯑꯍꯨꯝꯁꯨꯕꯗ ꯐꯣꯡꯗꯣꯛꯈ꯭ꯔꯕ ꯐꯨꯡꯒꯥꯋꯥꯔꯤ ꯑꯃꯅꯤ꯫ ꯐꯨꯡꯒꯥꯋꯥꯔꯤ ꯑꯁꯤꯕꯨ ꯏꯕꯤꯔꯛꯄ ꯁꯥꯍꯤꯇ꯭ꯌ ꯚꯨꯁꯟ ꯁꯤꯜꯂꯩꯃꯥ ꯑꯃꯗꯤ ꯑꯣꯔꯝ ꯒꯣꯜꯗ ꯃꯦꯗꯦꯂꯤꯁꯠ ꯅꯣꯡꯊꯣꯝꯕꯝ ꯏꯟꯗ꯭ꯔꯀꯨꯃꯥꯔ ꯑꯃꯁꯨꯡ ꯄꯥꯊꯣꯛꯆꯔꯤꯕ ꯅꯣꯡꯊꯣꯝꯕꯝ ꯀꯃꯜ ꯏꯁꯥꯃꯛ꯫